ꯍꯧꯖꯤꯛ ꯐꯥꯎꯕ ꯑꯗꯨꯝ ꯈ꯭ꯔꯤꯁꯇꯤꯌꯥꯟꯒꯤ ꯀ꯭ꯔꯣꯁ ꯌꯨꯡꯁꯤꯜꯂꯒ ꯊꯝꯃꯤꯕꯁꯦ, ꯁꯤ ꯑꯗꯨꯝ ꯊꯝꯃꯤ꯫ ꯃꯁꯤ ꯂꯧꯊꯣꯛꯑꯒ ꯑꯩꯈꯣꯏ ꯐꯖꯅ ꯂꯥꯏ ꯈꯨꯔꯨꯝꯕ ꯌꯥꯍꯟꯕꯤꯌꯨ ꯍꯥꯏꯅ ꯃꯃꯥꯡꯗꯁꯨ ꯍꯥꯏꯈꯤꯕ ꯂꯩꯈ꯭ꯔꯕꯅꯤ꯫ ꯍꯟꯗꯛꯁꯨ ꯑꯃꯨꯛ, ꯉꯔꯥꯡꯁꯨ ꯑꯃꯨꯛ ꯃꯦꯃꯣꯔꯦꯟꯗꯝ ꯄꯤꯁꯤꯜꯂꯒ ꯀꯩꯒꯨꯝꯕ ꯃꯁꯤ ꯊꯕꯛꯇ ꯑꯣꯟꯊꯣꯛꯄꯤꯔꯛꯇꯕ ꯇꯥꯔꯒꯗꯤ ꯑꯗꯨꯝ ꯃꯈꯥ ꯇꯥꯕ ꯋꯥꯐꯝ ꯇꯛꯁꯤꯟꯅꯅꯕ ꯇꯣꯉꯥꯟ ꯇꯣꯉꯥꯟꯕ ꯊꯕꯛ ꯀꯌꯥ ꯑꯃ ꯄꯥꯏꯈꯠꯂꯛꯀꯅꯤ ꯍꯥꯏꯔꯤ꯫ ꯑꯗꯨꯅ ꯑꯩꯈꯣꯏꯒꯤ ꯍꯥꯏꯔꯤꯕ ꯂꯥꯏꯐꯝꯂꯦꯟꯁꯤꯡ ꯑꯁꯤ ꯉꯁꯤ ꯐꯥꯎꯕ ꯆꯠꯂꯒ ꯑꯩꯈꯣꯏꯒꯤ ꯂꯥꯏ ꯈꯨꯔꯨꯝꯕ ꯉꯝꯗ꯭ꯔꯤꯕꯅꯤ꯫ ꯑꯗꯨꯅ ꯃꯁꯤꯒꯤ ꯁ꯭ꯇꯦꯞꯁꯤ ꯑꯩꯈꯣꯏ ꯉꯁꯤ ꯐꯥꯎꯕ ꯑꯗꯨꯝ ꯇꯛꯁꯜꯂ ꯇꯛꯁꯜꯂꯒ ꯍꯤꯔꯝ ꯈꯨꯗꯤꯡꯃꯛꯇ ꯇꯛꯁꯜꯂ ꯇꯛꯁꯜꯂꯒ ꯂꯥꯛꯄꯁꯦ ꯊꯕꯛ ꯑꯣꯏꯅ ꯑꯗꯨꯝ ꯑꯣꯟꯊꯣꯛꯄꯁꯦ ꯀꯌꯥ ꯑꯃ ꯎꯗꯦ꯫ ꯑꯣꯖꯥ, ꯁ꯭ꯋꯥꯏ ꯃꯇꯥꯡꯁꯦ ꯀꯃꯥꯏꯅ ꯊꯝꯕꯤꯅꯤꯡꯉꯤ, ꯑꯣꯖꯥ? ꯃꯁꯤ ꯀꯩꯅꯣꯅꯤꯀꯣ, ꯀꯣꯟꯐ꯭ꯂꯤꯛ ꯑꯃ ꯂꯩꯕ ꯃꯇꯝ ꯑꯣꯏꯕꯅꯤꯅ ꯁꯔꯀꯥꯔꯅꯁꯨ ꯑꯦꯛ ꯇꯧꯕꯗ ꯈꯤꯇꯪ ꯍꯦꯛ ꯂꯨꯔꯝꯕ ꯌꯥꯏ꯫ ꯑꯗꯨꯒ ꯍꯥꯏꯔꯤꯕ ꯖꯒꯥ ꯑꯅꯤꯁꯦ ꯃꯅꯤꯄꯨꯔ ꯒꯣꯔꯃꯦꯟꯅ ꯆꯍꯤ ꯀꯌꯥꯗꯒꯤ ꯍꯧꯅ ꯄ꯭ꯔꯣꯇꯦꯛꯇꯦꯠ ꯁꯥꯏꯠ ꯑꯣꯏꯅ ꯂꯥꯎꯊꯣꯛꯇꯅ ꯁꯤꯀ꯭ꯌꯣꯔ ꯖꯣꯟ ꯑꯣꯏꯅ ꯊꯝꯃꯝꯃꯒꯗꯤ ꯔꯤꯂꯤꯖꯤꯌꯁ ꯁꯥꯏꯠꯅꯦꯅ ꯃꯈꯣꯏꯅ ꯊꯝꯃꯝꯕ ꯑꯣꯏꯔꯝꯃꯒꯗꯤ ꯃꯁꯤ ꯈꯔꯁꯨ ꯂꯥꯏꯒꯗꯕꯅꯦ꯫ ꯑꯗꯨꯒꯤ ꯖꯒꯥꯗꯨ ꯑꯅꯤꯃꯛ ꯃꯐꯝ ꯑꯅꯤꯁꯤꯗ, ꯏꯚꯟ ꯀꯧꯕ꯭ꯔꯨ ꯂꯩꯈꯥꯛ ꯍꯥꯏꯁꯤꯗꯤ ꯑꯩꯈꯣꯏꯅ ꯑꯉꯥꯡ ꯑꯣꯏꯔꯤꯉꯩꯗ ꯀꯧꯕ꯭ꯔꯨ ꯀꯥꯕ ꯆꯠꯄ ꯀꯥꯟꯗꯗꯤ ꯈꯨꯟꯗꯥꯔꯝꯗꯕꯅꯦ, ꯈꯨꯟ ꯂꯩꯔꯝꯗꯦꯕ ꯁꯤꯗ ꯌꯥꯝꯅ꯫ ꯍꯧꯖꯤꯛꯇꯤ ꯑꯃꯝꯂꯣꯛ ꯐꯥꯎ ꯒꯥꯔꯤ ꯊꯧꯒꯠꯄ ꯌꯥꯔꯕ ꯀꯩꯅꯣꯝ ꯇꯧꯋꯦꯕ꯫ ꯑꯗꯨꯅ ꯍꯧꯖꯤꯛꯀꯤ ꯑꯃꯝꯂꯣꯛ ꯍꯥꯏꯔꯤꯕ ꯖꯒꯥꯁꯤ ꯌꯧꯅꯕ ꯍꯣꯠꯅꯕꯗ ꯑꯩꯈꯣꯏ ꯄꯨꯡ 2 ꯍꯦꯟꯅ ꯆꯪꯕꯅꯦ ꯈꯣꯡ ꯆꯠꯄꯗ ꯍꯥꯟꯅ꯫ ꯍꯧꯖꯤꯛꯇꯤ ꯒꯥꯔꯤꯗ ꯃꯤꯅꯤꯠ 15, 20ꯗ ꯑꯗꯨꯝ, ꯃꯤꯅꯤꯠ 15ꯗ ꯊꯧꯒꯠꯄꯗ ꯌꯧꯔꯦꯕ꯫ ꯑꯗꯨꯅ ꯃꯁꯤ ꯒꯚꯔꯟꯃꯦꯟꯠꯅ ꯃꯇꯝ ꯆꯥꯅ ꯌꯦꯡꯁꯤꯜꯂꯝꯗꯕꯗꯒꯤ, ꯀꯩ ꯍꯥꯏꯅꯤꯀꯣ, ꯀꯝꯃꯨꯅꯤꯇꯤ ꯚꯔꯁꯦꯁ ꯀꯝꯃꯨꯅꯤꯇꯤꯒꯤ ꯑꯥꯏꯗꯤꯌꯣꯂꯣꯖꯤꯁꯤ ꯂꯥꯛꯑꯀꯥꯟꯗ ꯃꯁꯤ ꯑꯩꯈꯣꯏꯒꯤ, ꯀꯩ ꯍꯥꯏꯅꯤ, ꯇ꯭ꯔꯥꯏꯕꯦꯜ ꯂꯦꯟꯅꯤ ꯅꯠꯇ꯭ꯔꯒ ꯃꯁꯤ ꯀꯨꯀꯤ ꯂꯦꯟꯅꯤ ꯍꯥꯏꯕ ꯄꯣꯠꯁꯦ ꯂꯥꯛꯏꯅꯦꯕ꯫ ꯃꯁꯤ ꯍꯤꯁꯇꯣꯔꯤꯀꯦꯜ ꯔꯦꯀꯣꯔꯠꯁꯤꯡꯗꯣ ꯐꯖꯅ ꯁꯔꯀꯥꯔꯅ ꯌꯦꯡꯕꯤꯔꯒ, ꯉꯁꯥꯏꯒꯤ ꯑꯩꯅ ꯉꯁꯥꯏ ꯍꯥꯏꯖꯕꯗꯨꯅꯤ, ꯄꯕ꯭ꯂꯤꯛꯇ, ꯄꯣꯂꯤꯇꯤꯁꯤꯌꯥꯟꯁꯤꯡꯁꯤꯒꯤ ꯈ꯭ꯋꯥꯏ ꯅꯨꯡꯉꯥꯏꯕꯁꯦ, ꯑꯩꯒꯤ ꯃꯤꯁꯦ ꯄ꯭ꯔꯣꯚꯣꯛ ꯇꯧꯔꯒ ꯊꯝꯕ, ꯑꯩ ꯃꯤꯁꯦ ꯌꯥꯝ ꯁꯥꯎꯔꯦꯅꯦ, ꯑꯩꯗꯤ ꯑꯩꯅ ꯍꯥꯏꯕ ꯇꯥꯗ꯭ꯔꯦꯅ ꯎꯠꯄꯁꯤꯃꯨꯛ ꯅꯨꯡꯉꯥꯏꯕꯗꯤ ꯔꯥꯖꯅꯤꯇꯤ ꯇꯧꯕꯁꯤꯡꯁꯦ ꯂꯩꯇꯕꯖꯥꯠꯅꯤ꯫ ꯑꯗꯨꯅ ꯀꯥꯡꯄꯣꯛꯄꯤꯗ ꯊꯥꯡꯖꯤꯡꯒꯤ ꯍꯧꯖꯤꯛ ꯂꯩꯔꯤꯕ ꯑꯩꯈꯣꯏꯒꯤ ꯏꯕꯨꯙꯧ ꯊꯥꯡꯖꯤꯡ ꯀꯥꯐꯝ ꯈꯨꯕꯝ ꯃꯊꯛꯁꯦ ꯁ꯭ꯋꯥꯏꯗ ꯀ꯭ꯔꯣꯁ ꯌꯨꯡꯁꯤꯟꯕꯒꯤ ꯊꯕꯛ, ꯑꯗꯩ ꯀꯧꯕ꯭ꯔꯨ ꯃꯊꯛ ꯀꯥꯈꯠꯂꯒ, ꯀꯩ ꯍꯥꯏꯅꯤꯀꯣ, ꯄ꯭ꯔꯦꯌꯔ ꯇꯧꯁꯟꯕꯒꯤ ꯊꯕꯛ, ꯁꯤꯒꯨꯝꯕ ꯄꯣꯠꯁꯤ ꯌꯥꯝꯅ ꯇꯣꯏꯅ ꯇꯣꯏꯅ ꯇꯧꯕꯁꯦ ꯁꯔꯀꯥꯔꯅ ꯊꯤꯡꯕ ꯉꯝꯗꯕꯁꯦ, ꯔꯤꯂꯤꯖꯤꯌꯁ ꯔꯥꯏꯠ ꯑꯃ ꯑꯥꯔꯇꯤꯀꯜ ꯌꯥꯎꯔꯤꯕ ꯀꯣꯟꯁꯇꯤꯇ꯭ꯌꯨꯁꯅꯦꯜ ꯑꯥꯔꯇꯤꯀꯜꯗ ꯄ꯭ꯔꯣꯇꯦꯛ ꯇꯧꯕ ꯉꯝꯗꯕ, ꯐꯦꯛ ꯑꯣꯏꯕ ꯄ꯭ꯔꯣꯄꯒꯦꯟꯗꯥ, ꯐꯦꯛ ꯍꯤꯁꯇ꯭ꯔꯤ ꯑꯃ ꯁꯥꯒꯠꯄꯗ, ꯀꯩ ꯍꯥꯏꯅꯤꯀꯣ, ꯁꯥꯏꯇꯦꯁꯟ ꯃꯌꯥꯝ ꯐꯪꯉꯒ ꯁꯤ ꯇꯧꯕ ꯌꯥꯔꯣꯏꯅ ꯐꯠ ꯍꯦꯛꯇ ꯐꯥꯖꯤꯟꯒꯗꯕꯗꯣ ꯇꯧꯕ ꯉꯝꯗꯕꯁꯦ ꯃꯁꯤ ꯂꯥꯏꯕꯛ ꯊꯤꯕꯅꯦ꯫ ꯑꯗꯨꯕꯨ ꯍꯟꯗꯛꯁꯦ ꯃꯣꯏꯔꯥꯡꯊꯦꯝ ꯄ꯭ꯔꯤꯊꯤꯕꯤꯔꯥꯖꯅ, ꯑꯦꯛꯁ MLA, ꯃꯁꯤꯒꯤ ꯄꯣꯠꯁꯤ ꯑꯩꯒꯤ ꯃꯣꯠꯇꯗꯤ ꯀꯩ ꯍꯥꯏꯅꯤꯀꯣ, ꯁꯔꯀꯥꯔꯅ ꯁꯤꯟꯕ ꯂꯣꯏꯗ꯭ꯔꯤꯉꯩꯗ, ꯑꯗꯒꯤ ꯏꯚꯟ ꯑꯩꯈꯣꯏ ꯁꯤꯟꯕ ꯂꯣꯏꯗ꯭ꯔꯤꯉꯩꯗ ꯑꯩꯈꯣꯏꯅ ꯍꯥꯟꯅ ꯂꯥꯎꯊꯣꯛꯄ, ꯍꯥꯟꯅ ꯍꯥꯏꯗꯣꯛꯄꯁꯤ ꯃꯁꯤ ꯐꯠꯇꯕ꯭ꯔꯥ ꯍꯥꯏꯅ ꯈꯜꯂꯦꯕꯀꯣ꯫ ꯁꯔꯀꯥꯔꯅ ꯁꯤꯟꯒꯅꯦꯅ ꯍꯥꯏꯔꯒꯗꯤ ꯑꯩꯈꯣꯏ ꯃꯇꯝ ꯈꯤꯇꯪꯗꯤ ꯌꯦꯡꯉꯒ, ꯉꯥꯏꯔꯒ, ꯉꯥꯏꯍꯥꯛ ꯂꯩꯔꯀꯥꯟꯗ ꯁꯔꯀꯥꯔꯅ ꯁꯤꯟꯕ ꯉꯝꯗ꯭ꯔꯦ ꯍꯥꯏꯔꯀꯥꯟꯗ ꯑꯩꯈꯣꯏꯒꯤ ꯇꯧꯒꯗꯕ ꯑꯦꯛꯁꯟꯁꯤꯡꯗꯣ ꯇꯧꯕꯅ ꯐꯕ꯭ꯔꯥ? ꯅꯠꯇ꯭ꯔꯒꯗꯤ ꯉꯁꯥꯏꯒꯤ ꯁꯔꯀꯥꯔꯁꯨ ꯑꯐꯥꯎ ꯑꯔꯤꯡ ꯁꯥꯗꯅ ꯀꯥꯡꯄꯣꯛꯄꯤ ꯂꯝꯕꯤ ꯆꯠꯄ ꯌꯥꯍꯟꯅꯤꯅ ꯑꯅꯤꯔꯛ ꯑꯍꯨꯝꯔꯛ ꯇ꯭ꯔꯥꯏ ꯇꯧꯔꯦ, ꯒꯥꯔꯤ ꯊꯨꯒꯥꯏꯗꯅ ꯃꯩ ꯊꯥꯗꯅ ꯇꯧꯗꯅ ꯁꯤꯗ ꯃꯌꯥꯝꯗꯣ ꯂꯣꯏ ꯊꯣꯛꯂꯛꯑꯒ ꯉꯥꯏꯅꯗꯅ ꯂꯩꯔꯦ꯫ ꯔꯤꯂꯤꯐ ꯀꯦꯝꯁꯤꯡ ꯍꯟꯖꯤꯜꯍꯜꯂꯅꯤꯅ ꯍꯥꯏꯔꯦ, ꯍꯟꯖꯤꯜꯍꯜꯂꯅꯤꯅ ꯍꯥꯏꯔꯦ꯫ ꯃꯣꯏꯒꯤ ꯃꯁꯦꯟꯒꯤ, ꯃꯣꯏ ꯃꯁꯦꯟ ꯄꯣꯂꯤꯇꯤꯀꯦꯜꯂꯤ ꯌꯥꯅꯕꯁꯨ ꯂꯩꯇꯅ ꯍꯟꯖꯤꯜꯍꯜꯂꯅꯤꯅ ꯍꯥꯏꯔꯕꯅꯤꯅ ꯑꯁꯣꯝꯗꯩꯁꯨ ꯄ꯭ꯔꯣꯚꯣꯛ ꯇꯧꯔꯦ, ꯁꯣꯝꯗꯁꯨ ꯄ꯭ꯔꯣꯚꯣꯛ ꯇꯧꯔꯦ꯫ ꯁꯦ ꯏꯚꯟ ꯕꯐꯔ ꯖꯣꯟ ꯂꯥꯟꯕꯤꯔꯛꯀꯅꯨ ꯀꯥꯏꯅ ꯍꯥꯏꯕꯁꯦ, ꯍꯥꯏꯔꯤꯕ ꯙꯔꯅꯥ ꯐꯝꯃꯤꯕ, ꯑꯣꯔꯒꯅꯥꯏꯖ ꯇꯧꯔꯤꯕ ꯃꯤꯁꯤꯡꯁꯤꯒꯤ ꯃꯊꯛꯇ FIR ꯑꯃꯐꯥꯎ ꯐꯥꯏꯜ ꯇꯧꯕ ꯉꯝꯗꯦ꯫ ꯑꯗꯨꯅꯗꯤ ꯁꯨꯝ ꯑꯩꯈꯣꯏ ꯃꯁꯦꯟ, "ꯑꯩꯈꯣꯏꯗꯤ ꯇꯧꯒꯦ ꯇꯧꯕꯅꯤꯅꯦ, ꯅꯣꯏꯅ ꯂꯥꯡꯉꯛꯄꯗꯒꯤ ꯌꯥꯗꯗꯅ ꯑꯁꯣꯝꯒꯤ ꯀꯥꯡꯕꯨꯗꯨꯁꯨ ꯂꯣꯏ ꯊꯣꯛꯂꯛꯑꯦ, ꯍꯟꯗꯛꯇꯤ ꯇꯧꯔꯒꯨꯝꯁꯤ, ꯃꯊꯪꯗ ꯑꯣꯏꯅ ꯇꯧꯔꯁꯤ, ꯆꯦꯗꯗꯤ ꯅꯣꯏꯒꯤꯅꯦꯅ ꯂꯩꯔꯤꯕꯅꯦꯅ" ꯍꯥꯏꯔꯒ ꯁꯨꯝ ꯊꯝꯕꯒꯤ ꯐꯤꯕꯝꯗ ꯇꯤꯀꯤ ꯄꯤꯖꯕꯒꯤ ꯃꯣꯗꯦꯜ ꯑꯃ ꯂꯥꯛꯄꯁꯦ, ꯃꯁꯤ ꯑꯩꯈꯣꯏꯅ ꯌꯥꯝꯅ ꯍꯩꯁꯤꯡꯅ ꯇꯦꯀꯜ ꯇꯧꯕ ꯑꯃ ꯆꯪꯉꯦ꯫ ꯁꯔꯀꯥꯔꯁꯦ ꯑꯦꯛꯁꯟ ꯇꯧꯒꯦ ꯍꯥꯏ ꯇꯥꯔꯗꯤ, ꯑꯦꯛꯁꯟ ꯇꯧꯕꯗꯣ ꯐꯖꯅ ꯏꯪꯅ ꯆꯤꯛꯅ ꯉꯥꯏꯔꯒ, ꯀꯩ ꯍꯥꯏꯅꯤꯀꯣ, ꯇꯧꯕ ꯉꯝꯗ꯭ꯔꯀꯥꯟꯗ ꯑꯩꯈꯣꯏ ꯃꯗꯨ ꯂꯤꯒꯦꯜ, ꯁꯝꯅ ꯍꯥꯏꯔꯕꯗ ꯑꯩꯈꯣꯏ ꯒ꯭ꯔꯤꯟ ꯇ꯭ꯔꯥꯏꯕ꯭ꯌꯨꯅꯦꯜꯒꯤ ꯍꯧꯖꯤꯛ ꯇꯧꯔꯛꯏꯁꯤꯅꯤ꯫ ꯑꯩꯈꯣꯏꯅ ꯉꯁꯥꯏꯒꯤ ꯀꯩꯅꯣꯗ, ꯖꯔꯃꯟ ꯔꯣꯗꯀꯤ ꯃꯇꯥꯡ ꯅꯠꯇ꯭ꯔꯒ ꯑꯁꯤꯒꯤ ꯂꯝꯕꯤ ꯑꯅꯧꯕ ꯑꯃ ꯁꯦꯝꯃꯤꯉꯩ ꯃꯇꯥꯡꯁꯤꯗ ꯒꯚꯔꯟꯃꯦꯟꯗꯒꯤ ꯂꯧꯒꯗꯕ ꯀ꯭ꯂꯤꯌꯔꯦꯟꯁꯁꯤꯡ ꯁꯨꯡꯂꯧ ꯂꯧꯗꯕꯤꯗ ꯁꯦꯝꯃꯐꯥꯎꯗ ꯁꯔꯀꯥꯔꯅ ꯀꯔꯤꯝ ꯇꯧꯕ ꯉꯝꯗ꯭ꯔꯕꯗꯨꯕꯨ, ꯒ꯭ꯔꯤꯟ ꯇ꯭ꯔꯥꯏꯕ꯭ꯌꯨꯅꯦꯜꯒꯤ ꯀ꯭ꯂꯤꯌꯔꯦꯟꯁ ꯌꯥꯎꯗꯕ ꯈꯛꯇꯅ ꯑꯩꯈꯣꯏ ꯊ꯭ꯔꯨ ꯀꯣꯔꯠ ꯑꯣꯔꯗꯔꯗ ꯏꯟꯇ꯭ꯔꯤꯝ ꯑꯣꯔꯗꯔ ꯑꯃ ꯑꯣꯏꯅ ꯂꯝꯕꯤ ꯁꯦꯝꯕ ꯊꯤꯡꯉꯣ ꯍꯥꯏꯅ ꯊꯤꯡꯖꯤꯟꯕꯒꯤ ꯑꯣꯔꯗꯔ ꯊꯣꯛꯂꯛꯏꯁꯤꯅꯦꯕꯀꯣ꯫ SPꯁꯤꯡꯗ ꯆꯦ ꯊꯥꯎ, ꯑꯗꯨ ꯇꯧ ꯍꯥꯏꯅ ꯃꯅꯤꯄꯨꯔ ꯆꯤꯐ ꯁꯦꯀ꯭ꯔꯦꯇꯔꯤ ꯑꯗꯨ ꯇꯧꯒꯗꯕꯅꯦꯅ ꯇꯧꯔꯛꯏꯁꯤꯅꯦ꯫ ꯑꯗꯨꯅ ꯇꯦꯛꯅꯤꯀꯦꯂꯤ ꯑꯩꯈꯣꯏꯅ ꯀꯗꯥꯏꯋꯥꯏꯗ ꯆꯪꯉꯀꯥꯟꯗ ꯀꯔꯝꯕ ꯖꯒꯥꯗꯒꯤ ꯃꯁꯤ ꯑꯩꯈꯣꯏꯅ ꯑꯣꯊꯣꯔꯤꯇꯤꯁꯤ ꯃꯈꯣꯏꯅ ꯅꯝꯐꯨꯗ ꯗ꯭ꯔꯃꯥ ꯇꯧꯔꯤꯁꯤ ꯃꯁꯤ ꯁꯠꯄ ꯌꯥꯒꯦ ꯍꯥꯏꯕꯗꯣ ꯏꯪꯅ ꯆꯤꯛꯅ ꯈꯟꯅꯕ ꯑꯃ ꯆꯪꯉꯦꯅ ꯑꯩ ꯁꯨꯃꯥꯏꯅ ꯊꯝꯒꯦ꯫ ꯑꯣꯀꯦ꯫